ꯗꯥꯏꯅꯥꯅ, "ꯇꯝꯃꯅꯤꯌꯦ, ꯅꯦꯅꯦ ꯍꯣꯏꯗ ꯌꯥꯝ ꯀꯨꯏꯅ ꯂꯩꯗꯣꯔꯤ꯫" "ꯂꯩꯌꯨ, ꯂꯩꯌꯨ, ꯑꯗꯨꯝ ꯍꯦꯛ ꯂꯩꯌꯨ ꯀꯩꯅꯣ꯫ ꯅꯦ, ꯃꯥꯃꯗꯤ ꯀꯨꯏꯔꯦ, ꯍꯧꯖꯤꯛꯐꯥꯎ ꯍꯜꯂꯛꯇꯦꯅ꯫" "ꯅꯨꯡꯗꯥꯡ ꯋꯥꯏꯔꯝ ꯍꯜꯂꯛꯀꯅꯤꯌꯦ꯫" "ꯑꯣ, ꯑꯕꯨꯡꯉꯣꯗꯤ ꯇꯨꯏꯁꯟꯒ ꯆꯠꯇ꯭ꯔꯣ?" "ꯆꯠꯇꯦꯗ, ꯑꯣꯖꯥ ꯑꯐꯕꯒ ꯂꯩꯇꯦ꯫" "ꯅꯦ, ꯑꯣꯖꯥ ꯑꯐꯕ ꯄꯥꯝꯃꯤꯔꯥ?" "ꯊꯤꯔꯤꯅꯤꯅꯦ, ꯐꯖꯅ ꯇꯥꯛꯄꯤꯕ ꯄꯥꯝꯃꯤ꯫" "ꯑꯍꯦꯟꯁꯦ ꯌꯥꯝ ꯍꯩꯕꯅꯦ, ꯃꯉꯣꯟꯗ ꯇꯥꯛꯍꯜꯂꯣ꯫" ꯗꯥꯏꯅꯥꯁꯨ ꯑꯍꯦꯟꯊꯣꯏꯗ ꯈꯨꯠꯅ ꯊꯤꯜꯂꯤ꯫ ꯑꯍꯦꯟꯊꯣꯏ ꯗꯥꯏꯅꯥꯗ ꯃꯃꯤꯠꯀꯥꯗꯨ ꯁꯪꯇꯣꯛꯇꯨꯅ ꯌꯦꯡꯉꯤ꯫ "ꯑꯣ, ꯑꯗꯨꯗꯤ ꯍꯣꯔꯦꯟꯗꯒꯤ ꯇꯥꯛꯍꯟꯕ ꯇꯥꯔꯦꯗꯅ꯫" ꯗꯨꯀꯥꯟ ꯐꯥꯎꯕꯗ ꯊꯣꯛꯂꯨꯆꯣ ꯍꯥꯏꯗꯨꯅ ꯑꯍꯦꯟꯊꯣꯏꯒ ꯗꯥꯏꯅꯥꯒ ꯊꯣꯔꯛꯏ꯫ ꯗꯥꯏꯅꯥꯗꯤ ꯈꯔꯗꯤ ꯈꯪꯂꯦ, ꯍꯥꯟꯅ ꯃꯃꯥꯡꯗ ꯆꯠꯂꯕꯅꯤꯅ꯫ ꯗꯨꯀꯥꯟꯗꯒꯤ ꯂꯩꯗꯧꯕ ꯂꯩꯕ ꯂꯣꯏꯔꯒ ꯊꯣꯛꯂꯛꯏ꯫ ꯌꯨꯝꯂꯣꯝꯗ ꯇꯞꯂꯤ ꯇꯞꯂꯤ ꯆꯪꯂꯛꯏ꯫ ꯌꯨꯝꯅꯥꯝ ꯂꯝꯄꯥꯛ ꯂꯩꯔꯒ ꯂꯩꯔꯛ ꯑꯃ ꯆꯪꯂꯒ ꯔꯥꯙꯥꯍꯣꯏꯒꯤ ꯃꯌꯨꯝ ꯂꯩꯕꯅꯤ꯫ ꯂꯩꯔꯛ ꯆꯪꯐꯝꯗꯨ ꯈꯔ ꯂꯩꯊꯣꯛ ꯂꯩꯁꯤꯟ ꯇꯧꯏ꯫ ꯃꯣꯏ ꯑꯅꯤꯅ ꯂꯩꯔꯛ ꯍꯥꯏꯖꯤꯜꯂꯛꯄꯒ ꯁ꯭ꯇꯦꯂꯣꯟꯈꯣꯏꯅ ꯊꯣꯛꯂꯛꯄꯒ ꯃꯄꯥ ꯍꯦꯛ ꯆꯥꯅꯔꯨꯔꯦ꯫ ꯃꯔꯤꯗꯨꯅ ꯐꯜꯂꯒ ꯂꯥꯛꯄꯗꯨꯗ ꯂꯝꯕꯤꯒꯗꯨ ꯊꯩꯐꯝꯒ ꯂꯩꯇꯦ꯫ ꯁ꯭ꯇꯦꯂꯣꯟ ꯃꯃꯤꯠꯇꯨ ꯑꯍꯦꯟꯊꯣꯏꯗ ꯑꯗꯨꯝ ꯌꯦꯡꯂꯒ ꯂꯩ꯫ ꯑꯍꯦꯟꯊꯣꯏꯗꯤ ꯍꯩꯅꯗꯗꯨꯅ ꯅꯥꯀꯟꯗ ꯆꯠꯀꯦ ꯇꯧꯏ꯫ ꯁ꯭ꯇꯦꯂꯣꯟꯅ ꯐꯠ ꯆꯪꯁꯤꯜꯂꯤ꯫ ꯅꯥꯀꯟ ꯑꯃꯗ ꯑꯃꯨꯛ ꯆꯠꯊꯣꯛꯏ, ꯑꯗꯨꯁꯨ ꯑꯃꯨꯛ ꯊꯠꯆꯤꯜꯂꯤ꯫ ꯑꯍꯦꯟꯊꯣꯏ ꯇꯞꯂꯞꯅ ꯌꯥꯝꯅ ꯀꯟꯅꯒ ꯉꯥꯡꯗꯦ꯫ "ꯀꯩꯅꯣ? ꯈꯤꯇ ꯆꯠꯀꯦ꯫" ꯁ꯭ꯇꯦꯂꯣꯟ ꯃꯆꯤꯟꯒꯗꯨ ꯍꯥꯏꯐꯦꯠ ꯆꯤꯡꯈꯠꯂꯒ, "ꯀꯩꯅꯣ, ꯍꯧꯖꯤꯛꯀꯥꯟꯁꯤꯕꯨ ꯃꯩꯇꯩ ꯅꯨꯄꯤ ꯑꯁꯦꯡꯕꯒ ꯂꯩꯔꯤꯕꯣ?" "ꯆꯠꯀꯦ ꯍꯟꯇꯣꯛ ꯍꯥꯏꯔꯒ꯫ ꯑꯩꯁꯤꯕꯨ ꯕꯦꯠ ꯃꯥꯜꯂꯨꯔꯕ?" ꯗꯥꯏꯅꯥꯅ, "ꯕꯦꯠꯇ ꯅꯠꯇꯦ ꯏꯕꯨꯡꯉꯣ, ꯕꯦꯠ ꯀꯣꯛ ꯃꯥꯜꯂꯦ꯫ ꯆꯠꯊꯣꯛꯍꯦ꯫" "ꯅꯉꯣꯟꯗ ꯍꯥꯏꯕ ꯅꯠꯇꯦꯀꯣ, ꯁꯣꯝꯒꯤ ꯃꯣꯏꯔꯥꯡ ꯊꯣꯏꯕꯤꯁꯤꯗꯅꯦ ꯍꯪꯉꯤꯁꯦ꯫" ꯗꯦꯅꯤꯁꯟ, ꯀ꯭ꯂꯤꯟꯇꯟ, ꯒꯦꯔꯤꯁꯟ ꯃꯈꯣꯏ ꯑꯍꯨꯝꯗꯤ ꯁ꯭ꯇꯦꯂꯣꯟꯒꯤ ꯃꯇꯧꯗꯨꯗ ꯃꯌꯥ ꯎꯝꯁꯤꯟꯕ ꯀꯥꯎꯔꯦ꯫ ꯅꯣꯡꯃꯇ ꯅꯨꯄꯤꯗ ꯏꯟꯇꯔꯦꯁ ꯄꯤꯗꯕ ꯃꯥꯅ ꯉꯁꯤ ꯇꯧꯔꯤꯕ ꯃꯇꯧꯁꯤ ꯃꯑꯣꯡ ꯑꯃꯅꯤ꯫ ꯗꯥꯏꯅꯥꯅ ꯁ꯭ꯇꯦꯂꯣꯟꯕꯨ ꯐꯠꯀ ꯏꯟꯊꯣꯛꯏ, ꯑꯗꯨꯒ ꯑꯍꯦꯟꯊꯣꯏꯕꯨ ꯆꯤꯡꯗꯨꯅ ꯆꯠꯈ꯭ꯔꯦ꯫ ꯁ꯭ꯇꯦꯂꯣꯟ ꯇꯞꯂꯞꯅ ꯁꯣꯜꯍꯧꯏ꯫ "ꯉꯥꯎꯏꯀꯣ, ꯉꯥꯎꯏꯀꯣ ꯅꯪꯃꯗꯤ, ꯉꯥꯎꯏꯍꯦ꯫ ꯑꯩꯒꯤ ꯑꯣꯏꯅꯤ꯫ ꯃꯤꯒ ꯅꯨꯡꯁꯤꯅꯔꯝꯃꯁꯨ ꯅꯪꯗꯤ ꯑꯩꯅ ꯂꯧꯅꯤ꯫" ꯁ꯭ꯇꯦꯂꯣꯟ ꯑꯍꯦꯟꯊꯣꯏꯅ ꯆꯠꯈꯤꯕꯗꯣ ꯌꯦꯡꯂꯒ ꯑꯗꯨꯝ ꯂꯩ꯫ ꯑꯍꯦꯟꯊꯣꯏꯅꯒ ꯑꯉꯥꯎꯕꯔ ꯈꯜꯂꯒ ꯑꯣꯟꯊꯣꯛꯂꯒ ꯌꯦꯡꯂꯛꯄꯗꯣ, ꯃꯥꯗꯤ ꯃꯥꯁꯦ ꯐꯖꯩ ꯈꯟꯗꯨꯅ ꯌꯦꯡꯂꯛꯄꯅꯤ ꯈꯟꯗꯨꯅ ꯃꯨꯈꯥꯏꯗꯨꯅ ꯂꯦꯞꯄꯤ꯫ ꯗꯦꯅꯤꯁꯟꯅ, "ꯍꯩꯁ, ꯕꯁꯟꯇ ꯔꯤꯇꯨꯒꯥꯗꯨꯕꯨ ꯁ꯭ꯋꯥꯏꯁꯤꯗ ꯂꯥꯛꯑꯕ ꯇꯧꯔꯤꯁꯤꯕꯣ?" ꯒꯦꯔꯤꯁꯟꯅ, "ꯋꯥꯈꯜꯒ ꯏꯔꯥꯡ ꯂꯥꯡꯅꯔꯦꯗ꯫ ꯕꯁꯟꯇ ꯔꯤꯇꯨ, ꯅꯨꯡꯁꯤ ꯔꯤꯇꯨ, ꯁꯨꯔꯦ ꯁꯨꯔꯦ, ꯂꯣꯏ ꯁꯨꯔꯦ꯫ ꯕ꯭ꯔꯣꯀꯟ ꯔꯤꯇꯨꯗꯤ ꯌꯥꯎꯗ ꯃꯥꯜꯂꯦꯀꯣ?" ꯀ꯭ꯂꯤꯟꯇꯟꯅ, "ꯑꯣꯟꯊꯣꯛ ꯀꯨꯏꯅ ꯌꯦꯡꯈ꯭ꯔꯦꯗ꯫" ꯁ꯭ꯇꯦꯂꯣꯟ ꯑꯇꯩꯅ ꯍꯥꯏꯔꯤꯕꯗꯨ ꯊꯣꯏꯅ ꯈꯟꯖꯤꯟꯗꯦ, ꯁꯨꯝ ꯂꯦꯞꯂꯒ ꯂꯩ꯫ ꯗꯦꯅꯤꯁꯟꯅ, "ꯍꯣꯏ ꯁ꯭ꯇꯦꯂꯣꯟ꯫" "ꯍꯥꯎꯅꯦ꯫" "ꯀꯩꯅꯣ, ꯍꯦꯔꯣꯔ ꯒꯨꯟꯗꯥꯔ ꯃꯦꯟ ꯃꯥꯟ ꯇꯥꯗꯦꯗ꯫" ꯀ꯭ꯂꯤꯟꯇꯟꯅ, "ꯑꯩꯈꯣꯏꯗꯤ ꯕꯥꯕꯣꯛꯅꯦ, ꯕꯥꯕꯣꯛ ꯁꯨꯝ ꯑꯣꯏꯖꯔꯒꯦ꯫" ꯗꯦꯅꯤꯁꯟꯅ, "ꯌꯥꯔꯦ ꯌꯥꯔꯦ, ꯂꯥꯛꯑꯣꯅꯦ ꯅꯣꯏꯕꯣ꯫" ꯃꯔꯤꯗꯨ ꯂꯝꯄꯥꯛꯀꯤ ꯃꯆꯤꯗ ꯏꯀꯣꯏ ꯀꯣꯏꯅ ꯐꯝꯂꯒ ꯀꯔꯤ ꯀꯔꯤ ꯋꯥꯔꯤ ꯋꯥꯇꯥꯏ ꯈꯔ ꯇꯧꯔꯤ꯫ ꯗꯦꯅꯤꯁꯟ ꯃꯃꯥꯏꯒꯗꯨ ꯅꯣꯟꯊꯔꯒ ꯃꯅꯥꯛꯇ ꯍꯧꯕ ꯅꯥꯄꯤꯁꯤꯡꯗꯨ ꯆꯤꯡꯕꯣꯏ ꯐꯣꯏꯕꯣꯏ ꯇꯧꯔꯒ ꯇꯞꯂꯞ ꯍꯥꯏꯔꯛꯏ, "ꯚꯥꯏꯁꯥ, ꯅꯨꯄꯤ ꯑꯃ ꯁꯛꯇꯤ ꯈꯪꯅꯗ꯭ꯔꯤ, ꯑꯗꯨꯕꯨ ꯃꯥꯒꯤ ꯈꯣꯟꯖꯦꯜꯗꯨꯗ ꯑꯩꯗꯤ ꯉꯥꯎꯈ꯭ꯔꯦ꯫ ꯃꯥꯗꯣ ꯆꯤꯡꯃꯤ ꯅꯨꯄꯤꯅꯦ꯫ ꯑꯩꯒ ꯅꯨꯡꯁꯤꯅꯕꯗ ꯌꯥꯝ ꯑꯌꯦꯠꯄ ꯑꯄꯟꯕ ꯊꯣꯛꯀꯗ꯭ꯔꯥ?" "ꯑꯁ, ꯈꯣꯟꯖꯦꯜꯗ ꯉꯥꯎꯔꯤꯕꯅꯤꯅꯦ꯫ ꯀꯣꯏꯁꯤꯜꯂꯣ, ꯄꯥꯝꯕꯨ ꯄꯥꯝꯃꯗꯤ꯫" ꯀ꯭ꯂꯤꯟꯇꯟꯅ, "ꯃꯔꯨꯞꯅꯕꯨ ꯄꯥꯝꯃꯗꯤ ꯀꯣꯏꯔꯣ ꯀꯩꯅꯣ꯫ ꯀꯣꯏꯕꯗ ꯅꯠꯇꯦ, ꯂꯧꯔꯣꯍꯦ꯫" ꯒꯦꯔꯤꯁꯟꯅ, "ꯈꯣꯟꯖꯦꯜꯅ ꯅꯥꯏꯇꯦꯡꯒꯜ ꯃꯥꯜꯂꯒꯕ, ꯁꯛꯅ ꯁꯣꯔꯣꯛ ꯇꯥꯕꯤ, ꯕꯣꯔꯥ ꯄꯥꯏꯕꯤ ꯃꯥꯜꯂꯝꯅꯤꯀꯣ꯫" ꯗꯦꯅꯤꯁꯟꯅ ꯒꯦꯔꯤꯁꯟꯕꯨ ꯀꯥꯎꯊꯣꯔꯛꯏ꯫ "ꯆꯟꯗꯥꯟꯁꯤꯗꯤꯕ, ꯁꯤꯔꯦꯅꯦ!" ꯊꯥꯖꯗ꯭ꯔꯒ ꯌꯦꯡꯉꯣ, ꯑꯩ ꯍꯧꯖꯤꯛ ꯐꯣꯟ ꯇꯧꯒꯦ꯫" ꯗꯦꯅꯤꯁꯟ ꯃꯥꯒꯤ ꯐꯣꯟꯗꯨ ꯑꯄꯣꯅꯤꯗ ꯀꯣꯜ ꯇꯧꯏ꯫ ꯑꯄꯣꯅꯤꯁꯨ ꯕꯁꯟꯇꯤꯕꯨ ꯃꯁꯛ ꯈꯔ ꯑꯗꯨꯝ ꯈꯪꯂꯕꯅꯤꯅ ꯁꯠ ꯐꯣꯟꯗꯨ ꯄꯥꯏꯈꯠꯂꯛꯏ꯫ "ꯍꯜꯂꯣ, ꯏꯃꯥ ꯑꯣꯏꯕꯤꯕ꯭ꯔꯥ?" "ꯑꯩꯅꯦ, ꯏꯃꯥ ꯅꯠꯇꯦ꯫" "ꯑꯣ, ꯀꯔꯤ ꯂꯩꯕꯤꯕ꯭ꯔꯥ ꯑꯩꯉꯣꯟꯗ ꯀꯣꯜ ꯇꯧꯔꯛꯄꯗꯤ?" ꯀ꯭ꯂꯤꯟꯇꯟ ꯐꯣꯟꯗꯨ ꯐꯠ ꯃꯨꯜꯂꯤ, ꯃꯈꯣꯟꯒꯗꯨ ꯍꯥꯏꯐꯦꯠ ꯁꯦꯝꯂꯒ, "ꯑꯩꯒꯤ ꯊꯃꯣꯏꯁꯦ ꯅꯪꯉꯣꯟꯗ ꯄꯤꯖꯔꯒꯦ, ꯅꯪꯒꯤꯗꯨꯅ ꯑꯩ ꯂꯧꯖꯔꯒꯦ꯫" "ꯑꯦ, ꯀꯔꯤ ꯍꯥꯏꯕ꯭ꯔꯥ ꯑꯗꯨꯅ? ꯃꯤ ꯑꯣꯟꯅꯕ꯭ꯔꯣ ꯐꯣꯟ ꯄꯥꯏꯔꯤꯁꯦ?" "ꯑꯣꯟꯅꯗꯦ, ꯑꯩꯅꯦ, ꯅꯪꯒꯤ ꯗꯥꯆꯧꯅꯦ꯫" "ꯀꯔꯤꯔ ꯅꯪꯅ ꯍꯥꯏꯕꯗꯣ? ꯅꯪ ꯗꯣꯛꯇꯔꯗ ꯂꯥꯌꯦꯡꯊꯣꯛꯑꯣꯀꯣ꯫ ꯅꯪ ꯑꯉꯥꯎꯕ ꯃꯥꯜꯂꯦꯀꯣ꯫ ꯅꯪ ꯑꯉꯥꯎꯕ ꯑꯣꯏꯔꯦ꯫" ꯒꯦꯔꯤꯁꯟꯅ ꯑꯃꯨꯛ ꯂꯧꯔꯒ, "ꯑꯩꯅ ꯍꯥꯏꯁꯦ ꯈꯔ ꯈꯪꯕꯤꯌꯨꯕ꯫ ꯅꯪꯒꯤ ꯈꯣꯟꯖꯦꯜꯁꯦ ꯇꯥꯖꯕ ꯃꯤꯀꯨꯞꯇ ꯊꯃꯣꯏꯁꯤꯗꯒꯤ ꯍꯥꯏꯐꯝ ꯈꯪꯗꯕ ꯏꯍꯨꯜ ꯑꯃ ꯐꯥꯎꯔꯛꯑꯦ꯫ ꯉꯥꯎꯔꯦ ꯑꯩꯗꯤ ꯅꯪꯒꯤ ꯈꯣꯟꯖꯦꯜ ꯇꯥꯔꯨꯕꯗꯒꯤ꯫ ꯑꯩꯅ ꯍꯥꯏꯔꯤꯁꯦ ꯊꯃꯣꯏꯒꯤ ꯋꯥꯍꯩꯅꯤ, ꯆꯤꯝꯕꯥꯜꯒꯤ ꯅꯠꯇꯦ꯫" "ꯑꯦ, ꯒ꯭ꯌꯥꯟ ꯇꯥꯗꯦꯗ꯫ ꯅꯪꯕꯨ ꯀꯕꯤ ꯑꯣꯏꯕ꯭ꯔꯥ? ꯌꯥꯝ ꯍꯩꯅꯦ꯫ ꯃꯊꯪꯗꯗꯤ ꯀꯟꯅ ꯍꯣꯠꯅꯔꯒ ꯃꯥꯏ ꯄꯥꯛꯄ ꯑꯣꯏꯔꯣꯀꯣ꯫" ꯁ꯭ꯇꯦꯂꯣꯟꯅ ꯐꯣꯟꯗꯨ ꯇꯥꯞ ꯂꯥꯎꯅ ꯄꯥꯏꯈꯠꯂꯤ꯫ "ꯅꯨꯡꯁꯤꯕꯩ ꯍꯥꯏꯕꯤꯕꯩ ꯋꯥꯅꯤ꯫ ꯌꯥꯗ꯭ꯔꯥ ꯌꯥꯗ꯭ꯔꯦꯗꯅ꯫ ꯇꯜꯂ ꯇꯣꯛꯑ ꯂꯣꯏꯔꯦ꯫" ꯋꯥꯍꯩꯁꯦ ꯍꯥꯏꯔꯒ ꯁ꯭ꯇꯦꯂꯣꯟ ꯐꯣꯟꯗꯨ ꯐꯠ ꯀꯛꯊꯠꯂꯤ꯫ ꯗꯦꯅꯤꯁꯟꯅ ꯁ꯭ꯇꯦꯂꯣꯟꯒꯤ ꯂꯨꯈꯝꯗꯨꯗ ꯄꯥꯛ ꯂꯥꯎꯅ ꯊꯥꯏ꯫ "ꯑꯦ, ꯀꯩꯗꯧꯔꯒꯦ? ꯅꯪ ꯀꯅꯥꯅ ꯐꯣꯟ ꯄꯥꯏꯌꯨ ꯍꯥꯏꯒꯦ? ꯁꯥꯎꯔꯝꯃꯅꯤꯌꯦ꯫" "ꯁꯥꯎꯔ ꯁꯥꯎꯔꯦꯗꯅ꯫ ꯅꯪꯇ ꯅꯊꯤ ꯐꯥꯏꯗꯔꯣꯍꯦ꯫ ꯍꯥꯏꯃꯥ, ꯀꯩꯅꯣ ꯅꯪ ꯇꯧꯔꯤꯗꯨꯕꯣ?" ꯒꯦꯔꯤꯁꯟꯒ ꯀ꯭ꯂꯤꯟꯇꯟꯒ ꯆꯞ ꯃꯥꯟꯅꯅ, "ꯍꯣ, ꯁꯤꯠꯇ꯭ꯔꯦꯌꯦ, ꯁꯤꯠꯇ꯭ꯔꯦꯌꯦ꯫" ꯑꯁꯤ ꯍꯥꯏꯔꯒ ꯍꯧ ꯊꯥꯗꯨꯅ ꯆꯦꯟꯅꯩ꯫ ꯑꯍꯦꯟꯊꯣꯏꯒ ꯗꯥꯏꯅꯥꯒ ꯆꯪꯗꯅ ꯑꯉꯥꯡ ꯂꯥꯏꯔꯤꯛ ꯇꯥꯛꯄꯤꯔꯤ꯫ "ꯑꯕꯨꯡꯉꯣ, ꯁꯤꯒꯤ ꯁꯦꯜꯒꯤ ꯁ꯭ꯇ꯭ꯔꯛꯆꯔꯁꯦ ꯈꯪꯉꯅꯤꯀꯣ?" ꯖꯦꯔꯤꯅ, "ꯈꯪꯉꯅꯤꯌꯦ꯫" ꯗꯥꯏꯅꯥꯅ, "ꯈꯪꯉꯅꯤ ꯌꯥꯝꯅ꯫" "ꯍꯦ ꯇꯨꯔꯨꯈꯣꯏ ꯆꯤꯆꯦ, ꯈꯪꯖꯩ ꯑꯩ꯫" ꯁꯦ ꯁꯦ, ꯍꯪꯉꯒꯦ ꯍꯪꯉꯒꯦ꯫" "ꯍꯣꯏ ꯆꯦ, ꯍꯪꯉꯣ꯫" "ꯄ꯭ꯂꯥꯟ ꯁꯦꯜꯒ ꯍ꯭ꯌꯨꯃꯦꯟ ꯁꯦꯜꯒ ꯈꯦꯠꯅꯕ ꯑꯝꯇ ꯍꯥꯏꯌꯨꯅꯦ꯫" ꯖꯦꯔꯤ ꯋꯥꯈꯜ ꯉꯥꯏꯍꯥꯛ ꯇꯧꯏ, ꯑꯗꯨꯒ ꯐꯠ ꯈꯨꯝꯂꯛꯏ꯫ "ꯄ꯭ꯂꯥꯟ ꯁꯦꯜꯗꯤꯅꯦ, ꯄ꯭ꯂꯥꯟꯗ ꯌꯥꯎꯋꯦ, ꯑꯗꯨꯒ ꯍ꯭ꯌꯨꯃꯦꯟ ꯁꯦꯜꯅ ꯍ꯭ꯌꯨꯃꯦꯟꯗ ꯌꯥꯎꯋꯦ꯫ ꯌꯥꯎꯐꯝ ꯃꯥꯟꯅꯗꯦ꯫ ꯈꯦꯠꯅꯕ ꯅꯝꯕꯔ 1꯫" ꯖꯦꯔꯤꯒꯤ ꯑꯟꯁꯔꯗꯨꯗ ꯑꯍꯦꯟꯊꯣꯏꯒ ꯗꯥꯏꯅꯥꯒ ꯅꯣꯛꯊꯣꯔꯛꯏ꯫ "ꯖꯥꯠ ꯖꯥꯠ ꯍꯥꯏꯗꯨꯅꯤ ꯑꯉꯥꯡꯁꯤꯡꯁꯦ꯫" ꯆꯥꯛ ꯂꯣꯏꯔꯦ, ꯆꯥꯔꯁꯦ ꯍꯥꯏꯕꯗꯒꯤ ꯃꯍꯩ ꯃꯍꯩ ꯆꯥꯛ ꯆꯥꯅꯕ ꯐꯝꯅꯔꯦ꯫ ꯆꯥꯛ ꯆꯥꯔꯤꯉꯩ ꯗꯥꯏꯅꯥꯅ ꯔꯥꯙꯥꯗ, "ꯅꯦ, ꯅꯣꯏꯁꯤꯗ ꯑꯉꯥꯡ ꯐꯥꯕꯒ ꯂꯩꯕ꯭ꯔꯥ?" ꯔꯥꯙꯥ ꯅꯣꯛꯂꯗꯨꯅ, "ꯑꯉꯥꯡ ꯐꯥꯕꯇ ꯅꯠꯇꯦꯗ, ꯂꯩꯁꯥꯕꯤ ꯐꯥꯕꯁꯨ ꯂꯩꯕꯅꯤꯀꯣ꯫" ꯑꯍꯦꯟꯊꯣꯏꯗꯤ ꯁ꯭ꯇꯦꯂꯣꯟꯕꯨ ꯀꯤꯕ ꯁꯨꯝ ꯁꯨꯝ ꯍꯦꯜꯂꯛꯏ꯫ ꯁ꯭ꯇꯦꯂꯣꯟꯁꯦ ꯑꯉꯥꯡ ꯐꯥꯕꯅꯤ ꯍꯥꯏꯗꯨꯅ ꯈꯜꯂꯤ꯫ ꯒꯨꯟꯗꯥ ꯉꯥꯛꯇꯅꯤ ꯍꯥꯏꯗꯨꯅ ꯄꯪꯈꯟꯗ ꯈꯜꯂꯤ꯫ ꯆꯥꯛꯁꯨ ꯇꯣꯛꯂꯗꯨꯅ ꯂꯣꯏꯁꯤꯜꯂꯤ꯫ ꯑꯍꯦꯟꯊꯣꯏ ꯃꯅꯤꯡꯂꯣꯝꯗ ꯈꯨꯖꯨꯝ ꯍꯩꯗꯣꯛꯄ ꯊꯣꯔꯛꯏ꯫ ꯍꯩꯗꯣꯛꯂꯝꯂꯒ ꯆꯪꯒꯦꯅ ꯑꯣꯟꯊꯣꯔꯛꯄꯗ ꯍꯧꯖꯤꯛ ꯎꯈꯤꯕ ꯃꯃꯤ ꯁꯥꯃꯤ ꯇꯧꯕ ꯃꯤ ꯃꯥꯟꯕ ꯑꯃꯨꯕ ꯈꯔ ꯃꯅꯤꯡꯗ ꯋꯥꯄꯜ ꯑꯗꯥꯏꯗ ꯂꯩꯕꯗꯨ ꯎꯏ꯫ ꯑꯍꯦꯟꯊꯣꯏ ꯃꯁꯥ ꯄꯨꯝꯕ ꯇꯨ ꯆꯨꯡꯈꯤ꯫ ꯀꯨꯏꯅ ꯂꯩꯔꯕꯗꯤ ꯅꯨꯡꯉꯥꯏꯔꯔꯣꯏ ꯈꯟꯗꯨꯅ ꯏꯃꯨꯡꯗ ꯄ꯭ꯔꯞ ꯄ꯭ꯔꯞ ꯆꯪꯈ꯭ꯔꯦ꯫ ꯁꯣꯝꯗ ꯁ꯭ꯇꯦꯂꯣꯟ, ꯇꯦꯅꯤꯁꯟ ꯑꯃꯗꯤ ꯒꯦꯔꯤꯁꯟ ꯋꯥꯄꯜ ꯃꯔꯛꯇꯒꯤ ꯍꯧꯒꯠꯂꯛꯏ꯫ ꯃꯁꯥꯒꯥꯗꯨ ꯇꯤꯡꯊꯣꯛꯏ꯫ ꯇꯦꯅꯤꯁꯟꯅ, "ꯀꯔꯤ ꯅꯨꯄꯤ ꯈꯨꯂꯨꯝꯅꯣ ꯁꯤꯗꯤ? ꯈ꯭ꯋꯥꯡꯒꯁꯦ ꯌꯥꯗ꯭ꯔꯦꯗ꯫" ꯁ꯭ꯇꯦꯂꯣꯟꯅ, "ꯑꯁ, ꯅꯪꯒꯤꯁꯨ ꯃꯇꯝ ꯂꯥꯛꯈꯤꯅꯤꯗ꯫" ꯑꯁꯤ ꯍꯥꯏꯔꯒ ꯇꯦꯅꯤꯁꯟꯒꯤ ꯄꯥꯝꯕꯣꯝꯗ ꯄꯣꯞ ꯄꯣꯞ ꯊꯥꯏ꯫ ꯒꯦꯔꯤꯁꯟꯅ, "ꯅꯨꯡꯗꯨꯝ ꯃꯥꯟꯗꯒꯤ ꯅꯥꯔꯥꯌꯟ ꯑꯣꯜꯂꯛꯄꯁꯤꯗꯤꯕ ꯀꯩꯅꯣꯝꯅꯤ꯫" ꯑꯍꯨꯝꯗꯨꯁꯨ ꯊꯣꯛꯂꯛꯏ꯫ ꯀ꯭ꯂꯤꯟꯇꯟꯗꯤ ꯅꯨꯄꯤ ꯂꯨꯝꯕꯗꯤ ꯌꯥꯎꯖꯔꯣꯏ, ꯇꯨꯝꯍꯧꯔꯒꯦ ꯍꯥꯏꯗꯨꯅ ꯇꯨꯝꯍꯧꯔꯕꯅꯤ꯫ ꯑꯍꯦꯟꯊꯣꯏ ꯍꯣꯏꯁꯨ ꯂꯣꯏꯁꯤꯟꯕ ꯂꯣꯏꯔꯒ ꯉꯥꯏꯍꯥꯛ ꯂꯩꯔꯦ꯫ ꯔꯥꯙꯥꯗ ꯖꯣꯅꯤꯁꯅ ꯀꯣꯜ ꯇꯧꯔꯛꯇꯨꯅ ꯋꯥꯔꯤ ꯉꯥꯏꯍꯥꯛ ꯑꯃꯨꯛ ꯁꯥꯏ꯫ ꯇꯨꯝꯂꯝꯗꯥꯏꯗ ꯀꯣꯏꯔꯦꯡꯗꯁꯨ ꯀꯣꯜ ꯇꯧꯗꯨꯅ ꯋꯥꯔꯤ ꯁꯥꯔꯒ ꯇꯨꯝꯅꯕ ꯆꯪꯈ꯭ꯔꯦ꯫ ꯑꯅꯛꯄ ꯁ꯭ꯀꯨꯜ ꯑꯃꯗ ꯗꯥꯏꯅꯥꯒ ꯑꯍꯦꯟꯊꯣꯏꯒꯁꯨ ꯃꯤꯡ ꯆꯜꯂꯦ꯫ ꯁꯥꯏꯀꯜꯗ ꯑꯗꯨꯝ ꯆꯠꯂꯤ꯫ ꯑꯁꯨꯝꯅ ꯃꯇꯝꯅꯗꯤ ꯉꯥꯏꯕꯤꯗꯕꯅ ꯃꯇꯝ ꯈꯔ ꯍꯧꯈꯤ꯫ ꯑꯄꯣꯅꯤꯁꯨ ꯇꯦꯅꯤꯁꯟꯅ ꯅꯨꯡꯇꯤꯒꯤ ꯐꯣꯟ ꯇꯧꯁꯤꯟ ꯇꯧꯁꯤꯟꯗꯅ ꯁꯛ ꯑꯗꯨꯝ ꯈꯪꯅꯔꯦ꯫ ꯁ꯭ꯇꯦꯂꯣꯟꯅ ꯃꯔꯣꯜ ꯑꯃ ꯅꯨꯡꯁꯤꯕ ꯑꯃꯨꯛ ꯁꯥꯏ, ꯅꯨꯡꯁꯤꯗꯕ ꯑꯃꯨꯛ ꯁꯥꯏ꯫ ꯅꯣꯡꯃ ꯑꯍꯦꯟꯊꯣꯏ ꯍꯣꯏꯅ ꯁ꯭ꯀꯨꯜ ꯍꯜꯂꯛꯄ ꯃꯇꯝꯅꯤ꯫ ꯁ꯭ꯇꯦꯂꯣꯟ ꯂꯝꯕꯤꯗ ꯉꯥꯏꯔꯒ ꯂꯩꯔꯝꯃꯤ꯫ ꯕꯣꯔꯤꯁ ꯍꯣꯏꯁꯨ ꯁ꯭ꯇꯦꯂꯣꯟ ꯍꯣꯏꯔꯣꯝꯗ ꯂꯥꯛꯏ꯫ ꯑꯍꯦꯟꯊꯣꯏꯅ ꯍꯜꯂꯛꯄꯗ ꯕꯣꯔꯤꯁ ꯍꯣꯏꯒ ꯊꯦꯡꯅꯩ꯫ ꯂꯩꯀꯥꯏ ꯑꯃꯠꯇꯗꯒꯤ ꯑꯣꯏꯕꯅ ꯍꯥꯟꯅ ꯈꯪꯅꯈ꯭ꯔꯕꯅꯤ꯫ ꯕꯣꯔꯤꯁ ꯅꯣꯛꯈꯤ ꯅꯣꯛꯈꯤ ꯇꯧꯔꯒ ꯍꯥꯏꯔꯛꯏ, "ꯑꯦ, ꯅꯪꯅ ꯂꯩꯅꯤ ꯍꯥꯏꯗꯣ ꯁꯤꯗꯔꯣ?" ꯑꯍꯦꯟꯊꯣꯏꯁꯨ ꯅꯣꯛꯈꯤ ꯅꯣꯛꯈꯤ ꯇꯧꯗꯨꯅ ꯈꯨꯝꯂꯛꯏ, "ꯗꯥ ꯕꯣꯔꯤꯁ, ꯁꯤꯗ ꯂꯩꯌꯦ꯫" "ꯑꯣ, ꯂꯥꯛꯑꯣ, ꯑꯗꯨꯗꯤ ꯑꯆꯥꯄꯣꯠ ꯂꯩꯕꯤꯔꯝꯒꯦ꯫" ꯑꯍꯦꯟꯊꯣꯏꯁꯨ ꯍꯔꯥꯎ ꯍꯔꯥꯎꯅ ꯍꯣꯏ ꯍꯥꯏꯗꯨꯅ ꯗꯨꯀꯥꯟꯂꯣꯝꯗ ꯗꯥꯏꯅꯥꯒ ꯄꯨꯟꯅ ꯆꯪꯃꯤꯟꯅꯔꯛꯏ꯫ ꯕꯣꯔꯤꯁꯅ ꯈꯟꯗꯨꯅ ꯂꯩꯕꯤꯔꯤ꯫ ꯉꯁꯥꯏꯗꯒꯤ ꯁ꯭ꯀꯨꯜ ꯍꯜꯂꯛꯄ ꯉꯥꯏꯔꯤꯕ ꯁ꯭ꯇꯦꯂꯣꯟ ꯇꯧꯔꯤꯕꯗꯨ ꯎꯕꯗ ꯄ꯭ꯔꯣꯛ ꯄ꯭ꯔꯣꯛ ꯍꯦꯛ ꯆꯥꯛꯆꯩ꯫ ꯊꯛꯅꯕ ꯄꯥꯏꯔꯝꯕ ꯍꯩ ꯃꯍꯤ ꯕꯣꯇꯜꯗꯨ ꯈꯨꯠꯅ ꯁꯨꯄꯥꯏ ꯄꯥꯏꯁꯤꯜꯂꯤ, ꯑꯗꯨꯒ ꯅꯥꯀꯟꯗ ꯂꯥꯛꯇꯨꯅ ꯂꯪꯉꯤ꯫ ꯑꯇꯩꯗꯨ ꯇꯨꯃꯤꯟ ꯇꯨꯃꯤꯟ ꯂꯩꯅꯩ꯫ ꯁ꯭ꯇꯦꯂꯣꯟ ꯃꯩ ꯍꯧꯅ ꯁꯥꯎꯔꯦ꯫ ꯆꯪꯁꯤꯜꯂꯒ ꯕꯣꯔꯤꯁꯄꯨ ꯐꯣꯂꯥ ꯇꯣꯠꯄꯗꯧꯅ ꯇꯣꯠꯅꯤꯡꯂꯕꯅꯤ꯫ ꯕꯣꯔꯤꯁ ꯁ꯭ꯇꯦꯂꯣꯟ ꯂꯩꯕꯗꯨ ꯎꯏ, ꯑꯗꯨꯕꯨ ꯅꯨꯄꯤ ꯃꯃꯥꯡꯗ ꯂꯦꯝꯖꯕ ꯁꯥꯕꯅꯤꯅ ꯆꯠꯈ꯭ꯔꯦ꯫ ꯑꯍꯦꯟꯊꯣꯏꯒ ꯗꯥꯏꯅꯥꯒꯁꯨ ꯆꯪꯂꯛꯏ꯫ ꯁ꯭ꯇꯦꯂꯣꯟ ꯑꯁꯥꯎꯕ ꯃꯌꯥꯝꯗꯨ ꯑꯍꯦꯟꯊꯣꯏꯗ ꯄꯨꯂꯞ ꯍꯩꯊꯔꯒꯦ ꯈꯟꯗꯨꯅ ꯑꯍꯦꯟꯊꯣꯏꯒꯤ ꯃꯅꯥꯛꯇ ꯆꯪꯁꯤꯜꯂꯤ꯫ ꯃꯅꯥꯛ ꯌꯧꯕꯒ ꯑꯍꯦꯟꯊꯣꯏꯅ ꯄꯥꯏꯔꯛꯄ ꯑꯆꯥꯄꯣꯠ ꯌꯥꯎꯕ ꯄꯣꯂꯤꯊꯤꯟ ꯑꯗꯨ ꯇꯥꯞ ꯂꯥꯎꯅ ꯃꯨꯜꯂꯒ ꯂꯥꯛꯇꯅ ꯂꯪꯉꯤ꯫ ꯑꯗꯨꯒ ꯑꯍꯦꯟꯊꯣꯏꯕꯨ ꯗꯨꯀꯥꯟ ꯃꯅꯥꯛ ꯐꯥꯎꯕ ꯆꯤꯡꯂꯒ ꯄꯨꯏ꯫ ꯗꯥꯏꯅꯥꯅ ꯇꯥꯟꯅꯒꯦ ꯇꯧꯏ, ꯑꯗꯨꯕꯨ ꯂꯩꯍꯧꯔꯤꯕ ꯑꯍꯨꯝꯗꯨꯅ ꯊꯠꯂꯤ꯫ ꯑꯍꯦꯟꯊꯣꯏ ꯇꯤꯡꯉꯛ ꯇꯤꯡꯉꯛ ꯄꯦꯔꯤ ꯄꯦꯔꯤ ꯇꯧꯗꯨꯅ ꯁ꯭ꯇꯦꯂꯣꯟꯗ ꯌꯦꯡꯂꯒ ꯂꯩ꯫ "ꯁꯤꯗ ꯂꯦꯞꯄꯣ꯫ ꯆꯠꯈ꯭ꯔꯕ ꯅꯪ ꯁꯤꯔꯦ ꯈꯪꯉꯣ꯫" ꯁ꯭ꯇꯦꯂꯣꯟ ꯑꯆꯥꯄꯣꯠ ꯃꯌꯥꯝ ꯑꯃ ꯂꯩ꯫ ꯄꯣꯂꯤꯊꯤꯟ ꯑꯆꯧꯕꯗꯨꯗ ꯑꯍꯨꯝꯃꯨꯛ ꯁꯨꯔꯦ, ꯑꯗꯨꯒ ꯑꯍꯦꯟꯊꯣꯏꯒꯤ ꯃꯈꯨꯠꯇꯨꯗ ꯄꯤꯁꯜꯂꯤ꯫ ꯑꯍꯦꯟꯊꯣꯏ ꯅꯣꯟꯊꯔꯒ ꯂꯩ, ꯃꯄꯤꯁꯨ ꯇꯞ ꯇꯞ ꯇꯥꯔꯛꯏ꯫ ꯁ꯭ꯇꯦꯂꯣꯟ ꯁꯣꯔ ꯁꯥꯡꯅ ꯍꯣꯟꯗꯣꯛꯂꯒ ꯑꯍꯦꯟꯊꯣꯏꯒꯤ ꯃꯈꯨꯠꯇ ꯑꯆꯥꯄꯣꯠꯁꯤꯡ ꯑꯗꯨ ꯄꯥꯏꯍꯜꯂꯤ, ꯑꯗꯨꯒ ꯇꯞꯂꯞ ꯍꯥꯏꯔꯛꯏ, "ꯅꯪꯅ ꯑꯩꯕꯨ ꯐꯠꯇꯅ ꯂꯧꯔꯝꯕ ꯌꯥꯏ꯫ ꯍꯣꯏ, ꯑꯩꯒꯤ ꯏꯇꯧꯁꯤꯅ ꯑꯩꯕꯨ ꯐꯠꯇꯅ ꯂꯧꯔꯝꯒꯅꯤ ꯍꯥꯏꯕ ꯑꯩ ꯈꯪꯉꯦ꯫ ꯑꯗꯨꯕꯨ ꯅꯨꯡꯁꯤꯕꯁꯤꯗꯤ ꯅꯨꯡꯁꯤꯕꯅꯦ꯫ ꯅꯪꯅ ꯅꯨꯄꯥ ꯑꯇꯩꯒ ꯒꯥꯒꯥ ꯂꯥꯡꯕꯗꯣ ꯑꯩ ꯈꯥꯡꯕ ꯉꯝꯗꯦ꯫ ꯁꯤꯃꯗꯤ ꯅꯪ ꯈꯪꯖꯤꯜꯂꯣ꯫" ꯑꯍꯦꯟꯊꯣꯏ ꯀꯔꯤꯃꯠꯇ ꯈꯨꯝꯂꯛꯇꯦ꯫ ꯁ꯭ꯇꯦꯂꯣꯟ ꯃꯃꯥꯡꯗ ꯆꯠꯈꯠꯄ ꯍꯧꯏ꯫ ꯑꯍꯦꯟꯊꯣꯏꯗꯤ ꯍꯥꯟꯅꯒꯤ ꯃꯆꯤꯗꯨꯗ ꯑꯗꯨꯝ ꯂꯦꯞꯂꯒ ꯂꯩ꯫ ꯁ꯭ꯇꯦꯂꯣꯟ ꯑꯃꯨꯛ ꯑꯍꯦꯟꯊꯣꯏꯒꯤ ꯃꯅꯥꯛꯇ ꯆꯪꯁꯤꯜꯂꯛꯏ, ꯑꯗꯨꯒ ꯑꯍꯦꯟꯊꯣꯏꯅ ꯌꯥꯜꯂꯛꯄ ꯁ꯭ꯀꯨꯜꯒꯤ ꯕꯦꯒꯇꯨ ꯄꯥꯏꯔꯒ ꯆꯤꯡꯏ꯫ ꯑꯍꯦꯟꯊꯣꯏ ꯁꯥꯎꯔꯞꯅ ꯁ꯭ꯇꯦꯂꯣꯟꯅ ꯄꯤꯔꯝꯕ ꯑꯆꯥꯄꯣꯠꯀꯗꯨ ꯂꯪꯁꯤꯜꯂꯤ ꯁ꯭ꯇꯦꯂꯣꯟꯗ꯫ "ꯑꯉꯥꯡ ꯐꯥꯕ, ꯒꯨꯟꯗꯥ, ꯃꯤꯐꯠꯇ, ꯅꯪꯅ ꯄꯤꯕ ꯑꯆꯥꯄꯣꯠ ꯆꯥꯕꯤꯗꯧ ꯃꯥꯟꯕ꯭ꯔꯥ? ꯁꯨꯡꯆꯥ ꯆꯥꯔꯣꯏ꯫ ꯔꯥꯕꯣꯟ ꯃꯥꯟꯕ, ꯍꯤꯡꯆꯥꯕ, ꯅꯨꯡꯗꯨꯝꯒꯤ ꯊꯃꯣꯏ ꯄꯥꯟꯕ, ꯅꯨꯡꯗꯨꯝ ꯃꯦꯟ꯫ ꯑꯉꯥꯡ ꯐꯥꯕ, ꯍꯅꯨꯕꯧ꯫" ꯑꯍꯦꯟꯊꯣꯏ ꯀꯞꯂꯤ ꯀꯞꯂꯤ ꯇꯧꯔꯒ ꯆꯠꯈꯤ꯫ ꯑꯗꯨꯒ ꯁ꯭ꯇꯦꯂꯣꯟꯅ ꯂꯪꯊꯣꯛꯈꯤꯕ ꯕꯣꯔꯤꯁꯅ ꯂꯩꯔꯝꯕ ꯑꯆꯥꯄꯣꯠꯇꯨ ꯈꯔ ꯈꯨꯟꯀꯠꯂꯤ꯫ ꯗꯥꯏꯅꯥꯁꯨ ꯉꯁꯥꯏꯗꯒꯤ ꯑꯍꯨꯝꯗꯨꯅ ꯊꯠꯂꯒ ꯊꯝꯕꯗꯨ ꯆꯠꯂꯣ ꯍꯥꯏꯔꯒ ꯆꯠꯍꯟꯈꯤ꯫ ꯑꯍꯦꯟꯊꯣꯏ ꯗꯥꯏꯅꯥꯒ ꯄꯨꯟꯅ ꯆꯠꯈꯤ꯫ ꯑꯍꯦꯟꯊꯣꯏ ꯃꯅꯞꯀꯥꯗꯨ ꯊꯨꯠ ꯊꯨꯠ ꯆꯤꯡꯈꯠꯂꯒ ꯈꯨꯜꯂꯛꯄ ꯑꯆꯥꯄꯣꯠ ꯈꯔꯗꯨ ꯄꯥꯏꯔꯒ ꯆꯠꯈꯤ꯫ ꯁ꯭ꯇꯦꯂꯣꯟ ꯅꯣꯛꯐꯦꯠꯀ ꯇꯧꯔꯒ ꯋꯥꯈꯜꯗ ꯈꯜꯂꯤ, "ꯀꯩ ꯍꯥꯏꯕ? ꯑꯩꯕꯨ ꯔꯥꯕꯣꯟ ꯐꯠꯇꯕ, ꯑꯉꯥꯡ ꯐꯥꯕ, ꯅꯨꯡꯗꯨꯝꯒꯤ ꯊꯃꯣꯏ ꯄꯥꯟꯕ, ꯅꯨꯡꯗꯨꯝ ꯃꯦꯟ ꯍꯅꯨꯕ꯫ ꯅꯪꯅꯒ ꯑꯗꯨꯃꯥꯏ ꯍꯥꯏꯔꯒ ꯇꯣꯛꯄꯤꯗꯧ ꯃꯥꯟꯕ꯭ꯔꯣ? ꯂꯦꯝꯅ ꯊꯥꯔꯣꯏꯅꯦ꯫ ꯑꯩꯒꯤ ꯑꯣꯏꯔꯗꯧꯁꯤꯗꯕ꯫ ꯈꯝꯍꯟꯕꯩꯅꯦ, ꯅꯨꯡꯁꯤꯃꯟꯕꯒꯤ꯫ ꯑꯩꯒꯤ ꯑꯀꯟꯕ ꯊꯃꯣꯏꯁꯦ ꯅꯪꯅ ꯅꯧꯍꯜꯂꯒ꯫" ꯃꯈꯨꯠꯇ ꯄꯥꯏꯔꯤꯕ ꯑꯆꯥꯄꯣꯠꯇꯨꯗ ꯌꯦꯡꯂꯒ ꯅꯣꯛꯐꯦꯠ ꯅꯣꯛꯐꯦꯠꯀ ꯇꯧꯏ꯫ "ꯑꯣꯏ, ꯌꯣꯡ ꯑꯍꯨꯝ, ꯂꯥꯛꯑꯣꯍꯦ, ꯑꯆꯥꯄꯣꯠ ꯆꯥꯔꯨꯁꯦ꯫ ꯏꯇꯨꯁꯦ ꯆꯥꯅꯤꯡꯗ꯭ꯔꯦꯌꯦ꯫ ꯆꯥꯔꯨꯁꯤ ꯂꯥꯛꯑꯣ꯫" ꯗꯦꯅꯤꯁꯟ ꯇꯞꯂꯞꯅ ꯁꯣꯜꯂꯤ꯫ "ꯄꯤꯔꯝꯃꯅꯤ ꯁꯣꯏꯗꯅ꯫ ꯑꯉꯥꯡꯁꯤꯅ ꯂꯝꯕꯤꯗꯒꯤ ꯈꯨꯜꯂꯒ ꯆꯠꯈ꯭ꯔꯦ꯫ ꯍꯦꯔꯣꯔ ꯒꯨꯟꯗꯥꯔ ꯃꯦꯟ ꯇꯥꯖꯗꯦꯗ꯫" ꯒꯦꯔꯤꯁꯟꯒ ꯀ꯭ꯂꯤꯟꯇꯟꯒ ꯅꯣꯛꯂꯗꯨꯅ, "ꯅꯪꯁꯨ ꯈꯣꯟꯖꯦꯜꯅ ꯅꯥꯏꯇꯤꯡꯒꯜ ꯃꯥꯜꯂꯒ ꯁꯣꯔꯣꯛ ꯇꯥꯕꯤ ꯑꯃ ꯈꯜꯂꯤꯗꯨꯗꯤ꯫" ꯗꯦꯅꯤꯁꯟ ꯄꯩꯔꯞꯅ ꯑꯅꯤꯗꯨꯗ ꯌꯦꯡꯂꯛꯏ꯫ ꯅꯨꯡꯗꯥꯡ ꯋꯥꯏꯔꯝ ꯗꯨꯀꯥꯟ ꯊꯣꯛꯅꯔꯛꯄ ꯃꯇꯝꯅꯤ꯫ ꯃꯅꯤ ꯂꯥꯛꯄꯤꯁꯨ ꯗꯨꯀꯥꯟꯗ ꯊꯣꯛꯂꯛꯏ꯫ ꯁꯦꯂꯤꯅꯥꯒ ꯃꯃꯥ ꯂꯇꯥꯒꯁꯨ ꯉꯥꯍꯧ ꯉꯥꯍꯧ ꯊꯣꯔꯛꯄꯗ ꯃꯅꯤ ꯂꯥꯛꯄꯤ ꯗꯨꯀꯥꯟꯗꯨꯗ ꯂꯩꯕꯗꯨꯗ ꯆꯪꯂꯛꯏ꯫ ꯂꯇꯥꯅ, "ꯍꯩꯃꯥ, ꯍꯣ ꯃꯅꯤ ꯂꯥꯛꯄꯤ, ꯅꯪꯕꯨ ꯅꯨꯡꯉꯥꯏꯔꯤꯕꯣ?" ꯅꯨꯡꯉꯥꯏꯔꯤꯌꯦ, ꯅꯨꯡꯉꯥꯏꯔꯤꯌꯦ, ꯎꯗ ꯀꯨꯏꯔꯦꯗ꯫" "ꯁꯨꯛꯊꯣꯛꯇꯤ ꯊꯣꯛꯂꯛꯇꯅ ꯀꯗꯥꯏꯗꯒꯤ ꯎꯅꯤꯒꯦ?" "ꯑꯗ ꯇꯥꯔꯦꯅꯦ꯫" ꯑꯁꯤ ꯍꯥꯏꯔꯒ ꯅꯣꯛꯃꯤꯟꯅꯩ꯫ ꯃꯅꯤꯂꯥꯛꯄꯤ ꯁꯦꯂꯤꯅꯥꯗ ꯌꯦꯡꯂꯒ, "ꯍꯩꯃꯥ, ꯌꯥꯝ ꯆꯥꯎꯔꯝꯃꯤꯅꯦ ꯏꯆꯥꯗꯤ꯫" ꯁꯦꯂꯤꯅꯥ ꯅꯣꯛꯐꯦꯠ ꯅꯣꯛꯐꯦꯠꯀ ꯇꯧꯏ꯫ ꯂꯇꯥꯅ, "ꯍꯩꯃꯥ, ꯑꯩꯁꯦ ꯅꯪꯉꯣꯟꯗ ꯋꯥ ꯑꯃ ꯍꯥꯏꯒꯦ ꯇꯧꯔꯤꯅꯤꯅꯦ꯫" ꯃꯅꯤꯂꯥꯛꯄꯤ ꯋꯥꯈꯜꯗ, "ꯏꯃꯥ ꯏꯕꯦꯝꯃ, ꯅꯞꯆꯅꯤꯡꯈꯤꯕꯁꯤꯅꯕ꯫" ꯂꯇꯥꯅ, "ꯍꯩꯃꯥ, ꯀꯩꯅꯣꯝꯇ ꯍꯥꯏꯒꯦꯃꯤ ꯅꯪꯕꯣ꯫" "ꯍꯥꯏꯔꯣ, ꯍꯥꯏꯔꯣ, ꯀꯩ ꯋꯥꯅꯣ?" ꯂꯇꯥ ꯈꯔ ꯆꯠꯊꯣꯛꯏ꯫ ꯃꯅꯤꯂꯥꯛꯄꯤꯁꯨ ꯂꯇꯥꯒꯤ ꯃꯅꯥꯛꯇ ꯂꯥꯛꯏ꯫ "ꯑꯩ ꯋꯥꯁꯦ ꯍꯥꯏꯗꯧꯕꯗꯤ ꯏꯀꯥꯏꯈ꯭ꯔꯦꯗ꯫" "ꯀꯔꯤꯅꯣ? ꯍꯦꯛꯇ ꯍꯥꯏꯔꯛꯑꯣ꯫" "ꯅꯣꯏꯗꯤ ꯅꯆꯥ ꯃꯁꯛ ꯐꯖꯕ ꯄꯣꯛꯄꯅꯤꯅ ꯍꯔꯥꯎꯔꯤꯅꯤꯗꯣ꯫" ꯃꯅꯤꯂꯥꯛꯄꯤ ꯃꯆꯥ ꯊꯥꯒꯠꯂꯛꯄꯗꯨꯗ ꯍꯔꯥꯎꯏ꯫ "ꯍꯩꯃꯥ, ꯅꯆꯥꯅꯨꯄꯤꯁꯤꯁꯨ ꯐꯖꯩꯁꯤꯗꯤ꯫" "ꯑꯗꯨꯅꯦ, ꯑꯗꯨꯅꯦ, ꯑꯩꯒꯤ ꯏꯆꯥꯅꯨꯄꯤꯁꯤꯁꯨ ꯊꯤꯗꯤ ꯊꯤꯗꯕꯅꯤꯗ꯫ ꯑꯗꯨꯗꯅꯦ꯫" "ꯍꯩꯃꯥ, ꯍꯥꯏꯔꯨꯅꯦ ꯅꯪꯕꯣ꯫" "ꯍꯣ, ꯅꯆꯥꯅꯨꯄꯥꯗꯣ ꯏꯌꯥ ꯑꯣꯏꯖꯔꯒꯦ꯫" ꯃꯅꯤꯂꯥꯛꯄꯤꯗꯨ ꯀꯔꯤ ꯍꯥꯏꯗꯣꯏꯅꯣ ꯈꯪꯖꯤꯜꯂꯛꯇ꯭ꯔꯦ꯫ ꯌꯥꯏ ꯍꯥꯏꯁꯤꯔꯥ ꯌꯥꯗꯦ ꯍꯥꯏꯁꯤꯔꯥ ꯉꯥꯏꯍꯥꯛ ꯈꯟꯗꯨꯅ ꯂꯩ꯫ "ꯌꯥꯔꯔꯣꯏ ꯍꯥꯏꯔꯣ ꯅꯪꯕꯣ?" "ꯅꯠꯇꯦꯗ, ꯅꯠꯇꯦꯗ, ꯑꯉꯥꯡ ꯌꯥꯅꯗ꯭ꯔꯗꯤ ꯑꯗꯨꯒꯤ ꯋꯥꯅꯤꯗ꯫" "ꯍꯣ, ꯀꯣꯛ ꯎꯅꯍꯜꯂꯒ ꯂꯣꯏꯔꯦꯗꯅ꯫" "ꯍꯣꯏ, ꯍꯣꯏ, ꯑꯗꯨꯃꯥꯏꯅ ꯇꯧꯔꯁꯦ꯫" "ꯑꯩꯗꯤ ꯌꯥꯗꯕ ꯌꯥꯔꯣꯏꯀꯣ꯫" "ꯍꯣꯏ, ꯍꯣꯏ, ꯑꯣꯏꯍꯜꯂ ꯂꯣꯏꯔꯦꯗꯅ꯫" "ꯏꯃꯥ ꯏꯕꯦꯝꯃ, ꯑꯩꯗꯤ ꯍꯔꯥꯎꯕꯅ ꯌꯥꯗ꯭ꯔꯤꯅꯦ ꯅꯪꯕꯣ꯫" "ꯑꯗꯣ ꯏꯕꯦꯝꯃꯗꯤ ꯍꯧꯖꯤꯛꯄꯨ ꯀꯔꯤ ꯀꯔꯤ?" ꯂꯇꯥ ꯈꯔ ꯄꯣꯡꯂꯞꯅ, "ꯒꯣꯔꯃꯦꯟ ꯖꯣꯕꯀꯥꯗꯤ ꯑꯝꯇ ꯇꯧꯍꯜꯂꯣꯏꯗ꯫ ꯃꯄꯥꯒꯤ ꯀꯝꯄꯦꯅꯤ ꯌꯦꯡꯁꯤꯜꯍꯜꯂꯗꯣꯏꯅꯦ꯫ ꯑꯗꯨꯒ ꯁ꯭ꯀꯨꯜ ꯑꯃꯁꯨ ꯄꯤꯔꯕꯅꯦ꯫" "ꯑꯣ, ꯌꯥꯝ ꯐꯩꯌꯦ꯫ ꯏꯕꯨꯡꯉꯣꯗꯤ ꯀꯩꯀꯩ ꯇꯧꯔꯕ?" "ꯍꯣ, ꯑꯩꯈꯣꯏꯒꯤꯁꯨꯅꯦ, ꯒꯣꯔꯃꯦꯟ ꯖꯣꯕꯇꯤ ꯇꯧꯍꯜꯂꯣꯏ꯫ ꯃꯄꯥꯒꯤ ꯃꯍꯨꯠ ꯁꯤꯜꯂꯒ ꯇꯧꯍꯟꯗꯣꯔꯤꯕꯅꯦ꯫ ꯑꯩꯈꯣꯏꯒꯤ ꯁꯣꯔꯨꯝꯗꯣ ꯈꯪꯉꯤꯗꯅ꯫" "ꯑꯣ, ꯐꯩ ꯐꯩ꯫" ꯑꯅꯤꯗꯨ ꯃꯁꯥ ꯃꯁꯥꯒꯤ ꯄꯨꯊꯣꯛꯅꯗꯨꯅ ꯑꯃꯨꯛꯇꯣꯏꯕ ꯒꯞꯀꯥꯗꯤ ꯑꯔꯣꯏꯕꯤꯅꯤ꯫ ꯃꯅꯥꯛꯇ ꯂꯩꯔꯤꯕ ꯃꯤꯁꯤꯡꯗꯨꯗꯤ ꯇꯥꯅꯤꯡꯗꯕꯅ ꯂꯣꯏꯔꯕꯅꯤ꯫ ꯉꯁꯤꯁꯨ ꯃꯤꯒꯤ ꯆꯥꯛ ꯇꯣꯛꯄ ꯃꯇꯝꯗꯨꯗ ꯃꯅꯤꯡꯗ ꯂꯥꯛꯂꯒ ꯂꯨꯝꯂꯒ ꯂꯩ ꯁ꯭ꯇꯦꯂꯣꯟ ꯍꯣꯏꯁꯨ꯫ ꯑꯍꯦꯟꯊꯣꯏꯁꯨ ꯇꯣꯏꯂꯦꯠ ꯆꯪꯒꯦ ꯍꯥꯏꯗꯨꯅ ꯊꯣꯔꯛꯏ꯫ ꯁ꯭ꯇꯦꯂꯣꯟ ꯑꯃꯝꯕꯗꯨꯗꯒꯤ, "ꯑꯣꯏ, ꯁꯤꯠ, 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 ꯑꯣꯏ!" ꯑꯍꯦꯟꯊꯣꯏ ꯆꯞ ꯂꯦꯞꯄꯤ, ꯑꯗꯨꯒ ꯈꯣꯟꯖꯦꯜꯗꯨ ꯂꯥꯛꯁꯤꯟꯅꯕ ꯍꯣꯠꯅꯩ꯫ ꯁ꯭ꯇꯦꯂꯣꯟ ꯍꯟꯗꯛꯇꯤ ꯌꯨꯝ ꯃꯊꯛꯇꯨꯗ ꯅꯨꯡ ꯂꯪꯂꯛꯏ꯫ ꯑꯍꯦꯟꯊꯣꯏ ꯁ꯭ꯇꯦꯂꯣꯟꯅ ꯍꯧꯒꯠꯂꯒ ꯅꯨꯡ ꯂꯪꯂꯛꯄꯗꯨ ꯎꯍꯧꯏ꯫ ꯃꯝꯕꯅꯤꯅ ꯁ꯭ꯇꯦꯂꯣꯟꯅꯤ ꯍꯥꯏꯕꯗꯤ ꯈꯪꯗꯦ, ꯑꯗꯨꯕꯨ ꯃꯤꯅꯤ ꯍꯥꯏꯕꯗꯤ ꯈꯪꯏ꯫ ꯑꯍꯦꯟꯊꯣꯏꯅ ꯔꯥꯙꯥꯍꯣꯏ ꯇꯥꯅꯕ ꯂꯥꯎꯏ, "ꯗꯥꯏꯅꯥ! ꯏꯅꯦ! ꯃꯥꯃꯥ! ꯗꯥꯏꯅꯥ! ꯍꯨꯔꯥꯟꯕ ꯂꯥꯛꯑꯦ! ꯍꯨꯔꯥꯟꯕ ꯂꯥꯛꯑꯦ!" ꯑꯗꯨꯃꯥꯏꯅ ꯂꯥꯎꯔꯛꯄꯗꯨꯗ ꯁ꯭ꯇꯦꯂꯣꯟꯒ ꯇꯦꯅꯤꯁꯟꯒ ꯆꯦꯟꯈꯤ꯫ ꯒꯦꯔꯤꯁꯟ ꯆꯦꯟꯒꯦ ꯇꯧꯕꯗ ꯃꯈꯣꯡꯗꯨ ꯂꯧꯁꯤꯟꯗꯨꯅ ꯇꯨꯁꯤꯜꯂꯤ꯫ ꯉꯥꯏꯍꯥꯛꯇꯤ ꯂꯋꯥꯏ ꯂꯨꯇꯣꯟ ꯁꯝꯗꯨ ꯆꯞ ꯆꯞ ꯌꯨꯡꯉꯤ꯫ ꯔꯥꯙꯥꯒꯤ ꯅꯨꯄꯥꯗꯨꯁꯨ ꯇꯣꯔꯆ ꯂꯥꯏꯠ ꯑꯃ ꯄꯥꯏꯔꯒ ꯊꯣꯛꯂꯛꯏ꯫ ꯁ꯭ꯇꯦꯂꯣꯟꯒ ꯀ꯭ꯂꯤꯟꯇꯟꯒ ꯑꯃꯨꯛ ꯆꯪꯁꯤꯜꯂꯛꯇꯨꯅ ꯒꯦꯔꯤꯁꯟꯕꯨ ꯊꯥꯡꯂꯒ ꯄꯨꯏ꯫ ꯔꯥꯙꯥꯒꯤ ꯅꯨꯄꯥ ꯗꯤꯂꯤꯞꯇꯨ ꯋꯥꯄꯜ ꯃꯔꯛꯇꯨꯗ ꯇꯣꯔꯆ ꯂꯥꯏꯠ ꯀꯥꯞꯁꯤꯟꯗꯨꯅ ꯌꯦꯡꯉꯤ꯫ ꯀꯅꯥꯃꯠꯇ ꯂꯩꯇꯕꯗꯨꯗ, "ꯆꯦꯟꯈ꯭ꯔ ꯃꯥꯜꯂꯦꯅꯦ꯫ ꯃꯥꯃꯥ, ꯆꯦꯜꯂꯝꯃꯅꯤꯌꯦ꯫ ꯐꯔꯦ, ꯐꯔꯦ, ꯂꯥꯛꯑꯣ, ꯂꯥꯛꯑꯣ, ꯆꯪꯃꯤꯟꯅꯔꯁꯦ꯫ ꯃꯊꯪ ꯂꯥꯛꯑꯗꯤ ꯐꯥ ꯇꯥꯔꯦꯗꯅ꯫" ꯑꯁꯤ ꯍꯥꯏꯔꯒ ꯏꯃꯨꯡꯗ ꯆꯪꯃꯤꯟꯅꯔꯛꯏ꯫ ꯁꯣꯝꯗ ꯂꯝꯄꯥꯛ ꯃꯌꯥ ꯌꯧꯔꯛꯄꯗ ꯑꯍꯨꯝꯗꯨ ꯁꯣꯔ ꯁꯥꯡꯅ ꯍꯣꯟꯇꯣꯛꯅꯩ꯫ ꯇꯦꯅꯤꯁꯟ ꯃꯅꯝ ꯑꯃ ꯅꯝꯃꯤ ꯍꯥꯏꯗꯨꯅ ꯁ꯭ꯇꯦꯂꯣꯟꯗ ꯑꯃꯨꯛ ꯅꯝ, ꯒꯦꯔꯤꯁꯟꯗ ꯑꯃꯨꯛ ꯅꯝ ꯇꯧꯏ꯫ "ꯀꯩꯅꯣꯍꯦ, ꯍꯨꯏꯗꯧꯅ ꯇꯧꯏꯗꯨꯕꯣ? ꯃꯅꯝ ꯑꯃ ꯅꯝꯗ꯭ꯔꯣ?" "ꯍꯣꯏꯅꯦ, ꯑꯩꯁꯨ ꯈꯜꯂꯤꯅꯦ꯫" ꯁ꯭ꯇꯦꯂꯣꯟꯒ ꯇꯦꯅꯤꯁꯟꯒꯅ ꯒꯦꯔꯤꯁꯟꯕꯨ ꯀꯧꯏ꯫ ꯈꯨꯝꯍꯜꯂꯛꯇ꯭ꯔꯕꯗꯨꯗ ꯒꯦꯔꯤꯁꯟ ꯍꯥꯏꯗꯨꯅ ꯀꯟꯅ ꯂꯥꯎꯏ꯫ ꯇꯞꯂꯞꯅ ꯃꯣꯏ ꯃꯅꯤꯡꯗꯒꯤ ꯒꯦꯔꯤꯁꯟꯅ, "ꯀꯩ ꯆꯥꯒꯦꯅ ꯀꯧꯔꯤꯅꯣ? ꯅꯇꯨ ꯂꯨꯝ ꯆꯠꯄ꯭ꯔꯕꯨ ꯏꯄꯥꯏ ꯍꯧꯗꯅ ꯊꯤ ꯆꯤꯠꯂꯦ꯫" ꯇꯦꯅꯤꯁꯟꯅ, "ꯑꯁ, ꯑꯩꯅ ꯃꯅꯝ ꯑꯃ ꯅꯝꯃꯦꯅ ꯈꯜꯂꯤꯅꯦ꯫ ꯇꯨꯀꯠꯆꯩꯍꯦ꯫" ꯁ꯭ꯇꯦꯂꯣꯟꯅ, "ꯁꯛꯁꯤꯗꯤꯕ, ꯅꯌꯨꯝꯗ ꯆꯠꯂꯣꯆꯣ꯫ ꯊꯤ ꯃꯍꯤ ꯃꯥꯟꯕꯁꯤꯗꯤ꯫" ꯒꯦꯔꯤꯁꯟꯅ, "ꯌꯥꯔꯦ, ꯅꯇꯨꯗꯨꯅ ꯌꯥꯕꯤꯔꯛꯇ꯭ꯔꯗꯤ ꯐꯥꯕꯗ ꯑꯩꯅ ꯃꯇꯦꯡ ꯄꯥꯡꯗꯣꯏꯅꯦ꯫" "ꯍꯣ ꯌꯥꯔꯦ, ꯃꯅꯝꯗꯣ ꯈꯥꯡꯕ ꯉꯝꯗ꯭ꯔꯦ ꯍꯥꯏꯕ꯫ ꯍꯧꯒꯠꯂꯣ, ꯆꯠꯂꯣ ꯑꯝꯇ꯫" ꯗꯦꯅꯤꯁꯟꯅ, "ꯆꯣ ꯆꯣ, ꯑꯩꯈꯣꯏ ꯇꯞꯅ ꯂꯥꯛꯀꯦ꯫ ꯌꯣꯡꯆꯥꯛ ꯃꯅꯝ ꯅꯝꯃꯦ꯫ ꯆꯠꯂꯣꯃꯦ꯫ ꯍꯣꯏ ꯍꯦ꯫" ꯅꯣꯡꯃ ꯍꯧꯈꯤ, ꯅꯤꯅꯤ ꯍꯧꯈꯤ꯫ ꯑꯄꯣꯅꯤꯒ ꯗꯦꯅꯤꯁꯟꯒꯁꯨ ꯐꯥꯒꯤ ꯐꯥꯒꯤꯗꯒꯤ ꯅꯨꯡꯁꯤꯅꯈ꯭ꯔꯦ꯫ ꯐꯣꯟꯗꯅꯤ ꯗꯦꯅꯤꯁꯟꯒ ꯑꯄꯣꯅꯤꯒ ꯋꯥꯔꯤ ꯁꯥꯟꯅꯔꯤ꯫ "ꯍꯜꯂꯣ꯫ ꯇꯥꯏꯌꯦ ꯗꯥꯆꯧ꯫" "ꯏꯃꯥ ꯏꯕꯦꯝꯃ, ꯗꯥꯆꯧꯒ ꯀꯧꯕꯁꯤꯗꯤꯕ ꯀꯩꯅꯣꯝ ꯇꯧꯏꯅꯦ꯫" "ꯀꯩꯗꯧꯕꯅꯣ?" "ꯖꯤꯡ ꯖꯤꯡ ꯂꯥꯎꯋꯦ꯫" "ꯗꯥꯆꯧ꯫" "ꯖꯤꯡ ꯖꯤꯡ ꯂꯥꯎꯋꯦꯃꯦ꯫" "ꯗꯥꯆꯧ, ꯗꯥꯆꯧ, ꯗꯥꯆꯧ꯫" "ꯖꯤꯡ ꯖꯤꯡ ꯂꯥꯎꯋꯦꯃꯦ ꯅꯨꯡꯁꯤꯕꯤ ꯅꯪꯕꯣ꯫" "ꯌꯥꯔꯦꯀꯣ ꯅꯪ꯫ ꯑꯩ ꯑꯁꯦꯡꯕ ꯅꯨꯡꯁꯤꯕ ꯃꯥꯟꯗꯦꯀꯣ꯫ ꯈꯗ꯭ꯔꯛ ꯇꯧꯕ ꯑꯣꯏꯕ꯭ꯔꯥ?"